ꯑꯍꯥꯟꯕꯃꯛꯇꯗ ꯃꯌꯥꯝꯕꯨ ꯇꯔꯥꯝꯅ ꯑꯣꯛꯆꯕꯒ ꯂꯣꯏꯅꯅ ꯉꯁꯤꯁꯨ ꯃꯤꯌꯥꯝꯒꯤ ꯃꯐꯝꯗ ꯃꯅꯤꯄꯨꯔ ꯍꯣꯔꯔꯒꯤ ꯁ꯭ꯇꯣꯔꯤ ꯋꯥꯔꯤ ꯃꯆꯥ ꯑꯃ ꯈꯨꯗꯣꯜ ꯇꯝꯖꯔꯤ꯫ ꯋꯥꯔꯤꯁꯤꯒꯤ ꯃꯃꯤꯡꯅ ꯍꯥꯏꯅꯕꯤ ꯃꯐꯝ ꯑꯦꯂꯦꯁꯤꯌꯥ꯫ ꯋꯥꯔꯤꯁꯤ ꯃꯤꯌꯥꯝꯒꯤ ꯉꯥꯏꯍꯥꯛ ꯄꯣꯊꯥꯅꯕ ꯏꯖꯕ ꯋꯥꯔꯤ ꯃꯆꯥ ꯑꯃꯅꯤ꯫ ꯋꯥꯔꯤꯁꯤ ꯀꯅꯥꯗꯁꯨ ꯕꯦꯁ ꯇꯧꯖꯔꯒ ꯏꯖꯕ ꯅꯠꯆꯗꯦ꯫ ꯅꯣꯡꯃ ꯔꯤꯆꯥꯔꯗ, ꯇꯣꯗ ꯑꯃꯗꯤ ꯁ꯭ꯇꯤꯐꯦꯟ ꯃꯈꯣꯏ ꯑꯍꯨꯝ ꯐꯨꯠꯕꯣꯜ ꯁꯥꯟꯅꯔꯨꯒ ꯃꯌꯨꯝ ꯇꯝꯅ ꯁꯥꯏꯀꯜ ꯊꯧꯗꯨꯅ ꯑꯁꯨꯝ ꯂꯥꯛꯄꯗ ꯍꯥꯏꯅꯕꯤ ꯃꯐꯝ ꯑꯦꯂꯦꯁꯤꯌꯥ ꯃꯄꯥꯗꯨ ꯌꯧꯁꯤꯜꯂꯛꯂꯦ꯫ ꯅꯨꯃꯤꯠꯇꯨ ꯅꯣꯡ ꯇꯞꯂꯤ ꯇꯞꯂꯤ ꯆꯨꯔꯝꯃꯤ꯫ ꯅꯨꯃꯤꯗꯥꯡꯒꯤ ꯃꯇꯝꯅꯤ꯫ ꯂꯝꯕꯤ ꯃꯌꯥꯏꯗꯨꯗ ꯃꯤ ꯑꯃ ꯂꯦꯞꯄꯒꯨꯝ ꯇꯧꯏ꯫ ꯃꯈꯣꯏꯅ ꯂꯥꯛꯂꯤꯕ ꯂꯝꯕꯤꯗꯨ ꯃꯤ ꯑꯌꯥꯝꯕꯅ ꯆꯠꯅꯗꯦ꯫ ꯍꯥꯏꯔꯤꯕ ꯃꯤ ꯑꯃꯒꯤ ꯁꯛꯇꯝꯗꯨ ꯔꯤꯆꯥꯔꯗꯀꯤ ꯃꯃꯤꯠ ꯈꯛꯇꯗ ꯎꯔꯝꯈꯤ꯫ ꯔꯤꯆꯥꯔꯗꯅ ꯍꯥꯏꯔꯛꯏ, "ꯅꯈꯣꯏꯅꯤ ꯂꯝꯕꯤ ꯃꯌꯥꯏꯗ ꯃꯤ ꯑꯃ ꯂꯦꯞꯂꯤꯕꯁꯤ ꯎꯕ꯭ꯔꯥ?" ꯇꯣꯗ ꯑꯃꯗꯤ ꯁ꯭ꯇꯤꯐꯦꯟ ꯃꯈꯣꯏ ꯑꯅꯤꯅ, "ꯀꯅꯥꯁꯨ ꯂꯩꯇꯦ, ꯐꯥꯒꯤ ꯃꯇꯥꯡ ꯅꯠꯇꯦ, ꯈꯔ ꯀꯟꯅ ꯊꯧꯁꯤ" ꯍꯥꯏꯔꯗꯨꯅ ꯃꯈꯣꯏ ꯑꯅꯤꯗꯤ ꯈꯔ ꯀꯜꯂꯞ ꯁꯥꯏꯀꯜꯗꯨ ꯊꯧꯈ꯭ꯔꯦ꯫ ꯍꯥꯏꯅꯕꯤ ꯃꯐꯝ ꯑꯦꯂꯦꯁꯤꯌꯥꯗꯨꯒꯤ ꯃꯅꯥꯛꯇ ꯁ꯭ꯇ꯭ꯔꯤꯠ ꯂꯦꯝꯞ ꯑꯃꯗꯤ ꯊꯥꯜꯂꯤ꯫ ꯔꯤꯆꯥꯔꯗꯇꯤ ꯇꯞꯂꯞꯅ ꯊꯧꯔꯛꯏ꯫ ꯃꯤ ꯑꯃꯒꯤ ꯁꯛꯇꯝꯗꯨ ꯔꯤꯆꯥꯔꯗꯇꯗꯤ ꯑꯗꯨꯝ ꯎꯈꯤ꯫ ꯁ꯭ꯇꯤꯐꯦꯟ ꯁꯥꯏꯀꯜꯒ ꯂꯣꯏꯅꯅ ꯇꯨꯁꯤꯜꯂꯦ꯫ ꯁ꯭ꯇꯤꯐꯦꯟ ꯆꯃꯝꯅꯕ ꯐꯥꯎꯔꯛꯈꯤ꯫ ꯀꯅꯥꯗꯁꯨ ꯊꯦꯡꯖꯤꯟꯕꯁꯨ ꯇꯧꯗꯅ ꯇꯨꯁꯤꯜꯂꯤꯁꯦ꯫ ꯇꯣꯗꯅ, "ꯁ꯭ꯇꯤꯐꯦꯟ, ꯁꯥꯏꯀꯜ ꯊꯧꯕ ꯍꯩꯇ꯭ꯔꯕꯣ?" ꯐꯥꯒꯤ ꯇꯧꯔꯛꯏ꯫ ꯔꯤꯆꯥꯔꯗꯀꯤ ꯃꯤꯠꯇ ꯎꯔꯝꯕ ꯃꯤꯗꯨꯒꯤ ꯁꯛꯇꯝꯗꯨ ꯁ꯭ꯇꯤꯐꯦꯟꯒ ꯁꯥꯏꯀꯜꯒ ꯂꯣꯏꯅꯅ ꯇꯨꯈꯤꯕꯗꯒꯤ ꯃꯥꯡꯈ꯭ꯔꯦ꯫ ꯔꯤꯆꯥꯔꯗ ꯀꯤꯁꯤꯜꯂꯛꯂꯦ꯫ ꯃꯈꯣꯏ ꯑꯍꯨꯝ ꯄꯟꯊꯗꯅ ꯁꯥꯏꯀꯜꯗꯨ ꯊꯧꯔꯛꯂꯦ꯫ ꯊꯧꯅ ꯊꯧꯅ ꯁ꯭ꯇꯤꯐꯦꯟꯅ ꯀꯅꯥꯃꯠꯇꯁꯨ ꯂꯩꯇꯅ ꯀꯔꯤꯒꯨꯝꯕ ꯑꯃꯗ ꯊꯦꯡꯕꯒꯨꯝꯗꯤ ꯐꯥꯎꯈꯤ ꯍꯥꯏꯔꯛꯏ꯫ ꯔꯤꯆꯥꯔꯗꯅ, "ꯑꯩꯅ ꯂꯝꯕꯤ ꯃꯌꯥꯏꯗ ꯃꯤ ꯂꯦꯞꯄꯤ ꯍꯥꯏꯗ꯭ꯔꯣ? ꯅꯪꯅ ꯁꯥꯏꯀꯜꯒ ꯇꯨꯁꯤꯟꯈꯤꯕꯗꯒꯤ ꯁꯛꯇꯝꯗꯨ ꯃꯥꯡꯈ꯭ꯔꯦ꯫" ꯔꯤꯆꯥꯔꯗꯀꯤ ꯋꯥꯍꯩꯗꯨ ꯇꯥꯕꯗ ꯃꯈꯣꯏ ꯑꯅꯤꯁꯨ ꯀꯤꯔꯛꯂꯦ꯫ ꯃꯈꯣꯏ ꯃꯥꯒꯤ ꯃꯥꯒꯤ ꯃꯌꯨꯝꯗ ꯆꯪꯅꯈ꯭ꯔꯦ꯫ ꯔꯤꯆꯥꯔꯗ ꯁꯣꯐꯥꯗ ꯐꯝꯗꯨꯅ ꯉꯥꯏꯍꯥꯛ ꯋꯥꯈꯜ ꯇꯧꯈꯤ꯫ ꯉꯁꯥꯏꯒꯤ ꯁꯛꯇꯝꯗꯨ ꯀꯔꯤꯕꯨ ꯑꯣꯏꯔꯤꯕ? ꯁ꯭ꯇꯤꯐꯦꯟꯁꯨ ꯃꯁꯥꯗ ꯀꯔꯤꯒꯨꯝꯕ ꯍꯩꯅꯗꯕ ꯐꯥꯎꯔꯝꯈꯤ꯫ ꯇꯥꯟꯖꯥꯗꯨꯗ ꯀꯥꯒꯤ ꯊꯣꯡꯗꯨ ꯘꯝ ꯂꯥꯎꯅ ꯃꯊꯟꯇ ꯂꯣꯟꯁꯤꯜꯂꯛꯏ꯫ ꯁ꯭ꯇꯤꯐꯦꯟ ꯈꯔꯒ ꯀꯤꯗꯨꯅ ꯂꯩꯔꯤꯉꯩꯗ ꯈꯪꯄ꯭ꯔꯦꯛ ꯈꯪꯏ꯫ ꯃꯃꯥꯅ "ꯁ꯭ꯇꯤꯐꯦꯟ, ꯆꯥꯛ ꯆꯥꯁꯤ" ꯀꯧꯔꯛꯏ꯫ ꯇꯣꯗꯇꯤ ꯀꯔꯤꯃꯠꯇ ꯐꯥꯎꯈꯤꯗꯦ꯫ ꯏꯁꯩ ꯇꯥꯗꯨꯅ ꯋꯥꯈꯜ ꯅꯨꯡꯉꯥꯏꯅ ꯂꯩꯔꯝꯈꯤ꯫ ꯔꯤꯆꯥꯔꯗꯀꯤ ꯃꯃꯥꯡꯗ ꯁꯥꯏꯀꯜ ꯊꯧꯗꯨꯅ ꯍꯥꯏꯅꯕꯤ ꯃꯐꯝ ꯑꯦꯂꯦꯁꯤꯌꯥꯗ ꯌꯧꯔꯛꯄꯒ ꯅꯨꯄꯤ ꯑꯃꯅ ꯋꯥꯗꯤ ꯉꯥꯡꯗꯅ ꯃꯈꯨꯠꯅ "ꯂꯥꯛꯑꯣ, ꯂꯥꯛꯑꯣ" ꯀꯧꯔꯛꯈꯤ꯫ ꯔꯤꯆꯥꯔꯗ ꯃꯅꯥꯛꯇ ꯆꯪꯁꯤꯜꯂꯨꯕꯗ ꯅꯨꯄꯤꯗꯨ ꯃꯃꯥꯏ ꯂꯩꯊꯣꯛꯈꯤꯗꯨꯅ ꯇꯞꯂꯤ ꯇꯞꯂꯤ ꯆꯠꯂꯝꯈꯤ꯫ ꯔꯤꯆꯥꯔꯗ ꯃꯇꯨꯡꯗ ꯇꯞꯂꯤ ꯇꯞꯂꯤ ꯏꯟꯅꯈꯤ꯫ ꯅꯨꯄꯤꯗꯨ ꯃꯃꯥꯏ ꯂꯩꯊꯣꯔꯛꯄꯗ ꯑꯀꯤꯕꯒꯤ ꯁꯛꯇꯝ ꯑꯣꯏꯔꯛꯄꯗꯨꯗ ꯔꯤꯆꯥꯔꯗ ꯀꯤꯔꯗꯨꯅ ꯆꯦꯟꯒꯦ ꯍꯣꯠꯅꯈꯤ꯫ ꯆꯦꯟꯕꯗꯤ ꯉꯝꯈꯤꯗꯦ꯫ ꯅꯨꯄꯤꯗꯨꯅ ꯔꯤꯆꯥꯔꯗ ꯇꯝꯅ ꯑꯁꯨꯝ ꯆꯪꯁꯤꯜꯂꯛꯄꯗ ꯔꯤꯆꯥꯔꯗꯅ ꯈꯪꯂꯥꯎ ꯂꯥꯎꯔꯛꯄꯗ ꯃꯃꯥꯅ "ꯀꯔꯤ ꯇꯧꯔꯦ ꯔꯤꯆꯥꯔꯗ?" ꯃꯁꯥ ꯅꯣꯝꯗꯨꯅ ꯍꯧꯗꯣꯛꯄꯗ ꯃꯤꯀꯞ ꯊꯣꯔꯛꯈꯤ꯫ ꯔꯤꯆꯥꯔꯗꯅ, "ꯏꯃꯥ, ꯃꯪꯗ ꯅꯨꯄꯤ ꯑꯃꯅ ꯇꯥꯟꯅꯔꯛꯄ, ꯀꯤꯔꯗꯨꯅ ꯂꯥꯎꯔꯛꯄꯗ ꯏꯃꯥꯅ ꯇꯥꯗꯨꯅ ꯑꯩꯕꯨ ꯍꯧꯗꯣꯛꯂꯤꯕꯁꯤꯅꯤ꯫" ꯃꯃꯥꯅ ꯃꯆꯥꯒꯤ ꯑꯀꯤꯕꯗꯨ ꯐꯅꯅꯕ, "ꯃꯪ ꯍꯥꯏꯕꯁꯤꯗꯤ ꯃꯪꯅꯤ, ꯀꯔꯤꯝꯇ ꯈꯜꯂꯨꯅꯨ" ꯍꯥꯏꯔꯛꯈꯤ꯫ ꯃꯃꯥꯅ ꯑꯗꯨꯝꯅ ꯍꯥꯏꯖꯔꯕꯁꯨ ꯔꯤꯆꯥꯔꯗ ꯇꯨꯝꯕ ꯌꯥꯈꯤꯗꯦ꯫ ꯃꯊꯪꯒꯤ ꯅꯨꯃꯤꯠꯇ ꯔꯤꯆꯥꯔꯗ ꯑꯃꯗꯤ ꯇꯣꯗ ꯃꯈꯣꯏ ꯑꯅꯤꯈꯛ ꯁꯥꯟꯅꯕ ꯆꯠꯈꯤ꯫ ꯁ꯭ꯇꯦꯐꯦꯟꯗꯤ ꯃꯁꯥ ꯅꯨꯡꯉꯥꯏꯇꯦ ꯍꯥꯏꯔꯗꯨꯅ ꯂꯩꯍꯧꯔꯦ꯫ ꯁ꯭ꯇꯦꯐꯦꯟ ꯐꯃꯨꯡꯗ ꯍꯤꯞꯅ ꯍꯤꯞꯅ ꯁꯥꯏꯀꯜꯗꯨꯅ ꯀꯔꯤꯒꯨꯝꯕ ꯑꯃꯗ ꯊꯦꯡꯖꯤꯟꯕꯒꯨꯝ ꯇꯨꯁꯤꯟꯈꯤꯕ, ꯑꯗꯨꯒ ꯂꯝꯕꯤꯗꯨꯗꯅ ꯀꯔꯤꯝꯇ ꯂꯩꯔꯝꯗꯕ, ꯑꯗꯨꯒꯤ ꯋꯥꯈꯜ ꯈꯜꯂꯝꯃꯤ꯫ ꯊꯪꯅꯕ ꯃꯤꯀꯨꯞꯇ ꯃꯍꯥꯛꯅ ꯍꯤꯞꯂꯤꯕ ꯀꯥꯗꯨꯒꯤ ꯊꯣꯡꯗꯨ ꯃꯊꯟꯇ ꯂꯣꯟꯁꯤꯜꯂꯛꯈꯤ꯫ ꯃꯗꯨ ꯎꯕꯗ ꯃꯁꯥꯗ ꯈꯔ ꯀꯤꯔꯞ ꯇꯧꯈꯤ꯫ ꯇꯦꯕꯜ ꯃꯊꯛꯇ ꯊꯝꯕ ꯏꯁꯤꯡ ꯌꯥꯎꯕ ꯒ꯭ꯂꯥꯁꯇꯨꯁꯨ ꯈꯔ ꯈꯔ ꯂꯦꯡꯂꯛꯇꯨꯅ ꯂꯩꯃꯥꯏꯗ ꯇꯥꯈꯤ꯫ ꯁ꯭ꯇꯦꯐꯦꯟ ꯀꯤꯔꯗꯨꯅ ꯃꯃꯥ ꯀꯧꯗꯨꯅ ꯃꯄꯥꯟꯗ ꯆꯦꯟꯊꯣꯔꯛꯏ꯫ ꯔꯤꯆꯥꯔꯗ ꯑꯃꯗꯤ ꯇꯣꯗ ꯁꯥꯟꯅꯕ ꯂꯣꯏꯔꯗꯨꯅ ꯅꯨꯡꯇꯤꯒꯤ ꯍꯜꯂꯛꯄ ꯃꯇꯝꯗꯨꯗ ꯂꯝꯕꯤꯗ ꯁꯥꯏꯀꯜ ꯊꯧꯗꯨꯅ ꯂꯥꯛꯄꯗ ꯍꯥꯏꯅꯕꯤ ꯃꯐꯝꯗꯨ ꯌꯧꯔꯝꯗꯥꯏ ꯈꯔ ꯋꯥꯠꯂꯤꯉꯩꯗ ꯉꯔꯥꯡ ꯃꯤ ꯑꯃ ꯂꯦꯞꯇꯨꯅ ꯂꯩꯔꯝꯕꯗꯨꯒꯤ ꯋꯥꯈꯜ ꯇꯧꯔꯛꯏ꯫ ꯇꯣꯗꯇꯤ ꯍꯥꯟꯅꯒꯨꯝ ꯊꯧꯁꯥꯗꯅ ꯃꯅꯥꯀꯣꯡꯗ ꯍꯦꯗꯐꯣꯟ ꯎꯞꯁꯤꯟꯗꯨꯅ ꯃꯣꯟꯗꯥ ꯅꯨꯡꯉꯥꯏꯔꯤ꯫ ꯔꯤꯆꯥꯔꯗꯅ ꯁꯥꯏꯀꯜꯗꯨ ꯈꯔ ꯀꯜꯂꯞ ꯊꯧꯔꯛꯂꯦ꯫ ꯃꯄꯥꯗꯨ ꯂꯥꯟꯊꯣꯛꯈꯤ ꯃꯇꯥꯒꯨꯝ ꯇꯣꯗꯇꯤ ꯇꯞꯂꯞꯅ ꯊꯧꯔꯛꯄꯅ ꯔꯤꯆꯥꯔꯗꯅ ꯇꯣꯗꯁꯨ ꯌꯧꯔꯛꯂꯕ꯭ꯔꯥ ꯌꯦꯡꯊꯣꯛꯂꯨꯕꯗ ꯇꯣꯗꯀꯤ ꯁꯥꯏꯀꯜ ꯀꯦꯔꯤꯌꯔꯗ ꯅꯨꯄꯤ ꯑꯃ ꯃꯃꯥꯏꯗꯤ ꯎꯗꯕꯤ ꯑꯃ ꯐꯝꯕ ꯎꯔꯛꯄꯗ ꯔꯤꯆꯥꯔꯗꯅ ꯃꯥꯒꯤ ꯁꯥꯏꯀꯜꯗꯨ ꯈꯥꯝꯂꯒ ꯇꯣꯗꯇ ꯈꯨꯗꯣꯝꯕꯤ ꯊꯤꯟꯗꯨꯅ ꯏꯪꯒꯤꯠ ꯄꯤꯈꯤ꯫ ꯇꯣꯗꯅ ꯃꯇꯨꯡꯂꯣꯝꯗ ꯌꯦꯡꯊꯣꯛꯂꯨꯕꯗ ꯍꯥꯏꯔꯤꯕ ꯅꯨꯄꯤꯗꯨ ꯁꯥꯏꯀꯜ ꯀꯦꯔꯤꯌꯔꯗ ꯐꯝꯂꯝꯕꯗꯨꯗ ꯈꯪꯂꯗꯨꯅ ꯁꯥꯏꯀꯜꯗꯨ ꯀꯟꯅ ꯊꯧꯒꯦ ꯇꯧꯔꯛꯄꯗ ꯂꯝꯕꯤꯗꯨꯒꯤ ꯃꯇꯥꯏꯗ ꯂꯩꯔꯝꯕ ꯅꯨꯡ ꯑꯃꯗ ꯌꯩꯁꯤꯟꯗꯨꯅ ꯁꯥꯏꯀꯜꯒ ꯂꯣꯏꯅꯅ ꯇꯨꯁꯤꯟꯈꯤ꯫ ꯇꯣꯗꯅ ꯌꯦꯡꯊꯣꯔꯛꯄꯗ ꯅꯨꯄꯤꯗꯨ ꯂꯩꯔꯝꯗꯕꯗꯨꯗ ꯃꯁꯥ ꯄꯨꯝꯕ ꯁ꯭ꯋꯥꯏ ꯂꯥꯎꯈꯤ꯫ ꯔꯤꯆꯥꯔꯗꯁꯨ ꯁꯥꯏꯀꯜꯗꯨ ꯍꯨꯟꯗꯣꯛꯂꯝꯂꯒ ꯇꯣꯗ ꯇꯝꯅ ꯆꯦꯜꯂꯛꯈꯤ꯫ ꯅꯨꯄꯤꯗꯨ ꯂꯩꯔꯝꯗꯕꯗꯨꯗ ꯍꯦꯟꯅ ꯀꯤꯔꯦ꯫ ꯃꯈꯣꯏ ꯑꯅꯤ ꯂꯝꯕꯤꯗꯨꯒꯤ ꯅꯥꯛ ꯌꯦꯠꯇ ꯀꯣꯏꯌꯦꯡ ꯌꯦꯡꯈꯤ꯫ ꯈꯔ ꯂꯥꯞꯇꯛꯅ ꯑꯍꯜ ꯑꯃ ꯁꯥꯏꯀꯜ ꯊꯧꯕꯗ ꯂꯥꯛꯄ ꯎꯔꯛꯈꯤ꯫ ꯇꯣꯟꯅ ꯔꯤꯆꯥꯔꯗ, ꯍꯧꯖꯤꯛꯀꯤ ꯅꯨꯄꯤꯗꯨꯕꯨ ꯂꯥꯏꯝꯕꯤ ꯍꯥꯏꯕꯗꯨ ꯑꯣꯏꯔꯤꯖꯥꯠꯂꯥ? ꯔꯤꯆꯥꯔꯗꯅ, "ꯃꯗꯨ ꯑꯣꯏꯔꯣꯏ, ꯑꯩ ꯆꯤꯡꯅꯕ ꯑꯃ ꯄꯣꯛꯏ꯫" ꯑꯁꯨꯝꯅ ꯃꯈꯣꯏ ꯑꯅꯤ ꯋꯥꯔꯤ ꯁꯥꯟꯅꯔꯤꯉꯩꯗ ꯁꯥꯏꯀꯜ ꯊꯧꯗꯨꯅ ꯂꯥꯛꯄ ꯑꯍꯟꯗꯨꯁꯨ ꯃꯈꯣꯏꯒꯤ ꯃꯅꯥꯛ ꯌꯧꯁꯤꯜꯂꯛꯂꯦ꯫ ꯔꯤꯆꯥꯔꯗꯅ, "ꯄꯥꯕꯨꯡ, ꯀꯔꯤꯒꯨꯝꯕ ꯑꯃꯇ ꯍꯪꯖꯒꯦ꯫" ꯑꯍꯟꯗꯨꯅ, "ꯌꯥꯅꯤ, ꯀꯔꯤꯅꯣ?" "ꯄꯥꯕꯨꯡ, ꯑꯥꯗ ꯂꯩꯔꯤꯕ ꯅꯨꯡ ꯑꯆꯧꯕ ꯂꯩꯔꯤꯕ ꯂꯝꯄꯥꯛ ꯃꯆꯥ ꯑꯁꯤ ꯂꯥꯏꯐꯝ ꯑꯣꯏꯔꯕ꯭ꯔꯥ?" ꯑꯍꯜ ꯑꯗꯨꯅ, "ꯑꯩꯗꯤ ꯈꯪꯗꯦ, ꯉꯁꯤ ꯂꯝꯕꯤ ꯑꯁꯤꯗ ꯂꯥꯛꯂꯤꯕꯁꯤꯅ ꯑꯍꯥꯟꯕꯅꯤ" ꯈꯨꯝꯂꯛꯈꯤ꯫ ꯔꯤꯆꯥꯔꯗ ꯑꯃꯗꯤ ꯇꯣꯠ ꯇꯨꯃꯤꯟꯅ ꯂꯩꯈꯤ꯫ ꯑꯍꯟꯗꯨ ꯆꯠꯈ꯭ꯔꯦ꯫ ꯇꯣꯠ ꯁ꯭ꯇꯦꯐꯦꯟꯅ ꯃꯊꯟꯇ ꯁꯥꯏꯀꯜ ꯇꯣꯡꯁꯤꯟꯈꯤꯕꯗꯨ ꯅꯤꯡꯁꯤꯡꯂꯛꯏ꯫ ꯑꯗꯨꯒ ꯔꯤꯆꯥꯔꯗꯅ ꯃꯤ ꯑꯃ ꯂꯝꯕꯤ ꯃꯌꯥꯏꯗ ꯂꯦꯞꯈꯤ ꯍꯥꯏꯕꯗꯣ ꯁ꯭ꯇꯦꯐꯦꯟꯒ ꯑꯩꯒꯅꯗꯤ ꯎꯈꯤꯗꯕ꯫ ꯃꯈꯣꯏꯅꯤ ꯃꯌꯨꯝ ꯌꯧꯅꯔꯦ꯫ ꯔꯤꯆꯥꯔꯗꯅ, "ꯁ꯭ꯇꯦꯐꯦꯟ ꯃꯁꯥꯗꯨ ꯈꯔ ꯐꯕ꯭ꯔꯥ ꯍꯪꯂꯨꯁꯤꯔꯥ?" ꯍꯥꯏꯔꯛꯈꯤ꯫ ꯔꯤꯆꯥꯔꯗ ꯑꯃꯗꯤ ꯇꯣꯠꯅ, "ꯍꯥꯏ ꯁ꯭ꯇꯦꯐꯦꯟ, ꯅꯁꯥ ꯈꯔ ꯐꯔꯕ꯭ꯔꯣ?" "ꯈꯔ ꯐꯔꯦ꯫ ꯑꯩꯈꯣꯏ ꯇꯤꯝꯒꯤ ꯁꯥꯟꯅꯔꯣꯏ ꯑꯌꯥꯝꯕ ꯂꯥꯛꯅꯔꯕ꯭ꯔꯥ?" ꯇꯣꯠꯅ, "ꯃꯗꯨꯒꯤ ꯋꯥꯐꯝꯗꯨ ꯊꯝꯈꯣ꯫ ꯉꯁꯤ ꯑꯩ ꯗꯁꯥ ꯑꯃ ꯊꯣꯛꯈ꯭ꯔꯦ꯫" ꯁ꯭ꯇꯦꯐꯦꯟꯅ, "ꯀꯔꯝꯕ ꯗꯁꯥꯅꯣ?" ꯇꯣꯠꯅ ꯊꯦꯡꯅꯕ ꯊꯧꯗꯣꯛꯇꯨ ꯇꯝꯈꯤ꯫ ꯅꯣꯡꯃꯁꯨ ꯅꯨꯄꯥ ꯑꯃ ꯀꯥꯔ ꯊꯧꯗꯨꯅ ꯂꯥꯛꯂꯝꯈꯤ꯫ ꯍꯥꯏꯅꯕꯤ ꯃꯐꯝꯗꯨ ꯌꯧꯔꯛꯄꯒ ꯀꯥꯔ ꯑꯗꯨ ꯃꯊꯟꯇ ꯏꯟꯖꯤꯟ ꯃꯨꯠꯂꯗꯨꯅ ꯂꯦꯞꯈꯤ꯫ ꯅꯨꯄꯥꯗꯨꯅ ꯀꯥꯔꯗꯨꯗꯒꯤ ꯀꯨꯝꯊꯔꯛꯇꯨꯅ ꯏꯟꯖꯤꯟ ꯑꯗꯨ ꯆꯦꯛ ꯇꯧꯈꯤ꯫ ꯅꯨꯃꯤꯗꯥꯡꯒꯤ ꯃꯇꯝꯅꯤ, ꯀꯅꯥꯁꯨ ꯂꯝꯕꯤꯗ ꯂꯥꯛꯅꯈꯤꯗꯦ꯫ ꯅꯨꯄꯥꯗꯨꯅ ꯀꯟꯅ ꯆꯦꯛ ꯇꯧꯔꯤꯉꯩꯗ ꯅꯨꯄꯤ ꯑꯃꯅ ꯃꯔꯦꯡꯕꯥꯟꯗ ꯇꯥꯛ ꯇꯥꯛ ꯊꯥꯗꯨꯅ, "ꯑꯩ ꯅꯪꯒꯤ ꯀꯥꯔ ꯑꯁꯤꯗ ꯇꯣꯡꯖꯒꯦ, ꯑꯁ꯭ꯋꯥꯏ ꯐꯥꯎꯕꯗꯪ ꯌꯥꯎꯖꯒꯦ" ꯍꯥꯏꯔꯛꯈꯤ꯫ ꯅꯨꯄꯥꯗꯨꯅ, "ꯀꯥꯔ ꯑꯁꯤ ꯌꯥꯈꯤꯗ꯭ꯔꯦ, ꯑꯃꯨꯛꯇ ꯆꯦꯛ ꯇꯧꯈꯤꯒꯦ, ꯃꯅꯨꯡꯗ ꯐꯝꯕꯤꯌꯨ" ꯍꯥꯏꯔꯛꯈꯤ꯫ ꯉꯥꯏꯍꯥꯛ ꯆꯦꯛ ꯇꯧꯈꯤ꯫ ꯅꯨꯄꯤꯗꯨ ꯃꯅꯨꯡꯗ ꯆꯪꯗꯨꯅ ꯐꯝꯈꯤ꯫ ꯀꯥꯔꯗꯨ ꯆꯦꯛ ꯇꯧꯕ ꯂꯣꯏꯔꯗꯨꯅ ꯊꯧꯒꯦ ꯍꯥꯏꯅ ꯇꯧꯔꯛꯄꯗ ꯀꯥꯔꯗꯨꯒꯤ ꯃꯅꯨꯡꯗ ꯅꯨꯄꯤꯗꯨ ꯂꯩꯔꯝꯗꯕꯗꯨꯗ ꯉꯥꯏꯕ ꯉꯝꯗꯗꯨꯅ ꯆꯠꯈ꯭ꯔꯕꯣꯏ ꯈꯜꯂꯛꯈꯤ꯫ ꯀꯥꯔꯗꯨ ꯇꯞꯂꯤ ꯇꯞꯂꯤ ꯊꯧꯕ ꯍꯧꯔꯛꯂꯦ꯫ ꯈꯔ ꯀꯟꯅ ꯊꯧꯔꯛꯂꯕꯗ ꯀꯥꯔꯗꯨꯒꯤ ꯃꯥꯡꯗ ꯊꯦꯠꯄ ꯃꯤꯡꯁꯦꯟꯗꯨꯗ ꯇꯨꯡꯒꯤ ꯁꯤꯠꯇ ꯌꯦꯡꯕꯗ ꯑꯀꯤꯕꯒꯤ ꯁꯛꯇꯝ ꯑꯣꯏꯔꯕꯤ ꯅꯨꯄꯤ ꯑꯃ ꯐꯝꯂꯝꯕꯗꯨ ꯎꯔꯛꯄꯗꯒꯤ ꯄꯥꯈꯠꯇꯨꯅ ꯀꯥꯔꯗꯨ ꯌꯥꯡꯅ ꯊꯧꯔꯛꯈꯤ꯫ ꯄꯥꯈꯠꯄꯣꯏ ꯀꯤꯕꯣꯏ ꯀꯣꯔꯅꯔꯗꯨ ꯂꯩꯁꯤꯜꯂꯛꯄꯗ ꯀꯥꯔꯗꯨꯒꯤ ꯁ꯭ꯄꯤꯗꯇꯨꯅ ꯍꯦꯟꯃꯟꯈꯤꯗꯨꯅ ꯀꯟꯇ꯭ꯔꯣꯜ ꯇꯧꯕ ꯉꯝꯗꯅ ꯎꯖꯥꯎ ꯑꯃꯗ ꯌꯩꯁꯤꯟꯈ꯭ꯔꯦ꯫ ꯅꯨꯄꯥꯗꯨ ꯒ꯭ꯌꯥꯟ ꯇꯥꯈꯤꯗ꯭ꯔꯦ꯫ ꯃꯊꯪꯒꯤ ꯅꯨꯃꯤꯠꯇ ꯔꯤꯆꯥꯔꯗ, ꯁ꯭ꯇꯦꯐꯦꯟ ꯑꯃꯗꯤ ꯇꯣꯠ ꯃꯈꯣꯏꯒꯤ ꯁꯥꯟꯅꯐꯝ ꯇꯥꯟꯅ ꯂꯥꯛꯄꯗ ꯀꯥꯔꯗꯨꯅ ꯂꯩꯔꯝꯂꯤꯕ ꯐꯤꯕꯝꯗꯨ ꯎꯔꯛꯈꯤ꯫ ꯃꯇꯧ ꯀꯔꯝꯅ ꯑꯣꯏꯈꯤꯕꯅꯣ ꯍꯥꯏꯕꯗꯨꯗꯤ ꯈꯪꯈꯤꯗꯦ꯫ ꯃꯈꯣꯏ ꯑꯍꯨꯝ ꯍꯥꯏꯔꯤꯕ ꯂꯝꯕꯤꯗꯨꯅ ꯃꯈꯣꯏꯒꯤ ꯁꯥꯟꯅꯐꯝ ꯆꯠꯄꯗꯗꯤ ꯈꯨꯗꯣꯡꯆꯥꯕ ꯑꯣꯏꯔꯤꯕꯅꯤ꯫ ꯑꯁꯨꯝ ꯂꯥꯛꯄꯗ ꯍꯥꯏꯅꯕꯤ ꯃꯐꯝꯗꯨ ꯌꯧꯁꯤꯜꯂꯛꯄꯒ ꯅꯨꯄꯤ ꯑꯃ ꯂꯝꯄꯥꯛ ꯃꯆꯥꯗꯨꯒꯤ ꯃꯌꯥꯏꯗ ꯀꯞꯇꯨꯅ ꯂꯩꯕꯗꯨ ꯃꯈꯣꯏ ꯑꯍꯨꯝꯅ ꯎꯔꯦ꯫ ꯁ꯭ꯇꯦꯐꯦꯟꯅ "ꯀꯩꯗꯧꯔꯖꯥꯠꯅꯣ? ꯑꯃꯨꯛꯇ ꯌꯦꯡꯂꯨꯁꯤ" ꯍꯥꯏꯔꯛꯏ꯫ ꯔꯤꯆꯥꯔꯗ ꯑꯃꯗꯤ ꯇꯣꯟꯅꯗꯤ ꯌꯥꯈꯤꯗꯦ꯫ ꯁ꯭ꯇꯦꯐꯦꯟꯅ ꯑꯅꯝ ꯀꯟꯗꯨꯅ ꯆꯪꯈꯤꯔꯝꯃꯤ꯫ ꯃꯅꯥꯛ ꯌꯧꯕꯒ ꯅꯨꯄꯤꯗꯨ ꯃꯥꯡꯈ꯭ꯔꯦ, ꯑꯗꯨꯒ ꯁ꯭ꯇꯦꯐꯦꯟ ꯈꯪꯍꯧꯗꯅ ꯂꯩꯃꯥꯏꯗ ꯇꯨꯈꯤꯔꯝꯃꯤ꯫ ꯈꯨꯗꯛꯇ ꯔꯤꯆꯥꯔꯗ ꯑꯃꯗꯤ ꯇꯣꯠ ꯃꯅꯥꯛꯇ ꯆꯦꯟꯁꯤꯟꯗꯨꯅ "ꯁ꯭ꯇꯦꯐꯦꯟ, ꯁ꯭ꯇꯦꯐꯦꯟ" ꯀꯧꯗꯨꯅ ꯃꯁꯥꯗꯨ ꯒ꯭ꯌꯥꯟ ꯇꯥꯍꯟꯈꯤ꯫ ꯁ꯭ꯇꯦꯐꯦꯟ ꯃꯃꯤꯠ ꯈꯪꯄꯥꯡ ꯄꯥꯡꯂꯛꯄꯗ ꯍꯥꯟꯅꯒ ꯃꯥꯟꯅꯗꯕ ꯃꯑꯣꯡꯗ ꯇꯧꯔꯛꯏ꯫ ꯀꯧꯕꯒ ꯈꯨꯝꯈꯤꯗꯦ꯫ ꯃꯈꯣꯏ ꯑꯅꯤꯁꯨ ꯃꯥꯒꯤ ꯃꯇꯧꯗꯨꯗ ꯍꯩꯅꯗꯕ ꯐꯥꯎꯔꯛꯈꯤ꯫ ꯁ꯭ꯇꯦꯐꯦꯟ ꯐꯨꯛ ꯍꯧꯒꯠꯇꯨꯅ ꯃꯥꯒꯤ ꯁꯥꯏꯀꯜꯗꯨ ꯇꯝꯅ ꯂꯥꯛꯂꯒ ꯃꯌꯨꯝꯂꯣꯝꯗ ꯊꯧꯕ ꯍꯧꯔꯛꯈꯤ꯫ ꯔꯤꯆꯥꯔꯗ ꯇꯣꯠꯁꯨ ꯁ꯭ꯇꯦꯐꯦꯟꯅ ꯇꯧꯔꯤꯕ ꯃꯇꯧꯗꯨ ꯌꯦꯡ ꯌꯦꯡꯗꯨꯅ ꯁ꯭ꯇꯦꯐꯦꯟꯒꯤ ꯃꯇꯨꯡ ꯏꯟꯅꯗꯨꯅ ꯁꯥꯏꯀꯜꯗꯨ ꯊꯧꯔꯛꯂꯦ꯫ ꯇꯣꯠꯅ, "ꯁ꯭ꯇꯦꯐꯦꯟꯁꯦ ꯅꯍꯥꯟꯈꯩꯒ ꯃꯥꯟꯅꯗꯕ ꯃꯑꯣꯡ ꯑꯃ ꯇꯧꯔꯤꯁꯤꯅ ꯀꯔꯤꯒꯤꯅꯣ?" ꯔꯤꯆꯥꯔꯗꯅ, "ꯀꯞꯇꯨꯅ ꯂꯩꯔꯝꯕꯤ ꯅꯨꯄꯤꯗꯨ ꯁ꯭ꯇꯦꯐꯦꯟꯅ ꯃꯅꯥꯛꯇ ꯌꯧꯕꯒ ꯃꯥꯡꯈ꯭ꯔꯦ꯫ ꯇꯁꯦꯡꯅ ꯂꯥꯏꯔꯦꯝꯕꯤ ꯍꯥꯏꯕꯗꯨ ꯑꯣꯏꯔꯤꯖꯥꯠꯂꯥ?" ꯁ꯭ꯇꯦꯐꯦꯟꯗꯤ ꯃꯈꯣꯏ ꯑꯅꯤ ꯍꯟꯅ ꯌꯦꯡꯗꯕ ꯃꯈꯩ ꯃꯥꯅ ꯊꯣꯛꯄ ꯃꯌꯨꯝ ꯇꯝꯅ ꯁꯥꯏꯀꯜ ꯊꯧꯈ꯭ꯔꯦ꯫ ꯇꯣꯠ, ꯔꯤꯆꯥꯔꯗ ꯃꯌꯨꯝ ꯃꯌꯨꯝꯗ ꯆꯪꯅꯈ꯭ꯔꯦ꯫ ꯁ꯭ꯇꯦꯐꯦꯟ ꯆꯪꯂꯛꯄ ꯎꯕꯗꯨꯗ "ꯅꯁꯥ ꯅꯨꯡꯉꯥꯏꯇꯕ꯭ꯔꯥ?" ꯃꯃꯥꯅ ꯍꯪꯂꯛꯏ꯫ ꯁ꯭ꯇꯦꯐꯦꯟ ꯍꯣꯏꯅꯤ ꯃꯥꯏꯅꯤ ꯍꯥꯏꯔꯝꯗꯅ ꯃꯥꯒꯤ ꯀꯥꯗ ꯆꯪꯗꯨꯅ ꯐꯃꯨꯡꯗ ꯍꯤꯞꯊꯈ꯭ꯔꯦ꯫ ꯉꯥꯏꯍꯥꯛ ꯂꯩꯔꯒ ꯃꯃꯥ ꯆꯪꯂꯛꯇꯨꯅ, "ꯁ꯭ꯇꯦꯐꯦꯟ, ꯅꯁꯥꯗꯨ ꯀꯩꯗꯧꯔꯕꯒꯦ?" ꯃꯁꯥꯗꯨ ꯄꯥꯏꯗꯨꯅ ꯍꯧꯗꯣꯛꯂꯨꯕꯗ ꯁ꯭ꯇꯦꯐꯦꯟ ꯃꯃꯤꯠꯇꯨ ꯑꯉꯧꯕ ꯃꯆꯨꯒ ꯂꯣꯏꯅꯅ ꯁꯛꯐꯝ ꯀꯥꯏꯅ ꯃꯃꯥꯗ ꯃꯨꯟꯅ ꯌꯦꯡꯂꯛꯄꯗ ꯀꯤꯔꯗꯨꯅ ꯆꯦꯟꯊꯣꯔꯛꯄꯗ ꯀꯥꯒꯤ ꯊꯣꯡꯗꯨ ꯃꯊꯟꯇ ꯂꯣꯟꯁꯤꯜꯂꯛꯏ꯫ ꯃꯃꯥꯗꯨꯅ ꯊꯣꯡꯗꯨ ꯍꯥꯡꯗꯣꯛꯅꯕ ꯀꯟꯅ ꯍꯣꯠꯅꯔꯤꯉꯩꯗ ꯁ꯭ꯇꯦꯐꯦꯟ ꯍꯤꯞꯂꯝꯕꯗꯒꯤ ꯍꯧꯒꯠꯂꯛꯇꯨꯅ ꯃꯃꯥꯒꯤ ꯃꯁꯝꯗꯨ ꯇꯥꯞ ꯄꯥꯏꯔꯗꯨꯅ ꯆꯤꯡꯕ ꯍꯧꯔꯛꯈꯤ꯫ ꯃꯃꯥꯗꯨꯅ ꯃꯇꯦꯡ ꯄꯥꯡꯕꯤꯅꯕ "ꯀꯅꯥ ꯀꯅꯥ ꯂꯩꯒꯦ?" ꯍꯥꯏꯅ ꯀꯟꯅ ꯂꯥꯎꯔꯛꯏ꯫ ꯑꯗꯨꯕꯨ ꯏꯃꯨꯡꯗꯨꯗ ꯃꯃꯥ ꯃꯆꯥ ꯈꯛꯇ ꯂꯩꯕꯅ ꯀꯅꯥꯁꯨ ꯇꯥꯈꯤꯗꯦ꯫ ꯃꯈꯣꯏꯒꯤ ꯌꯨꯝꯗꯨꯁꯨ ꯌꯨꯝꯗꯨꯝ ꯄꯣꯛ ꯑꯣꯏꯅ ꯂꯩ꯫ ꯁ꯭ꯇꯦꯐꯦꯟꯅ ꯅꯨꯄꯤꯒꯤ ꯈꯣꯟꯖꯦꯜꯗ "ꯂꯃꯟ ꯈꯨꯝꯕ, ꯂꯃꯟ ꯈꯨꯝꯕ" ꯍꯥꯏꯔꯝꯂꯒ ꯂꯩꯃꯥꯏꯗ ꯕꯣꯝ ꯇꯨꯈꯤ꯫ ꯃꯃꯥꯅ ꯁ꯭ꯇꯦꯐꯦꯟꯒꯤ ꯃꯣꯕꯥꯏꯜꯗꯨ ꯀꯗꯥꯏꯗ ꯂꯩꯒꯦ ꯌꯦꯡꯂꯛꯈꯤ꯫ ꯐꯃꯨꯡꯗ ꯂꯩꯕ ꯎꯔꯛꯇꯨꯅ ꯆꯪꯁꯤꯟꯗꯨꯅ ꯂꯧꯔꯒ ꯔꯤꯆꯥꯔꯗꯇ ꯀꯣꯜ ꯇꯧꯔꯝꯈꯤ꯫ ꯔꯤꯆꯥꯔꯗꯅ, "ꯍꯜꯂꯣ, ꯍꯜꯂꯣ ꯔꯤꯆꯥꯔꯗ, ꯅꯪ ꯑꯩꯈꯣꯏꯗ ꯊꯨꯅ ꯂꯥꯛꯑꯣ, ꯁ꯭ꯇꯦꯐꯦꯟ ꯀꯔꯤꯅꯣꯃ ꯇꯧꯈ꯭ꯔꯦ꯫" "ꯍꯣꯏ ꯏꯃꯥ, ꯂꯥꯛꯂꯒꯦ꯫" ꯍꯥꯏꯗꯨꯅ ꯇꯣꯠꯇꯁꯨ ꯀꯣꯟ ꯇꯧꯔꯦ꯫ ꯊꯤꯟꯊꯗꯅ ꯃꯈꯣꯏ ꯑꯅꯤ ꯁ꯭ꯇꯤꯐꯦꯟꯒꯤ ꯌꯨꯝꯗ ꯌꯧꯔꯦ꯫ ꯁ꯭ꯇꯤꯐꯦꯟꯒꯤ ꯀꯥꯗ ꯆꯪꯗꯨꯅ ꯌꯦꯡꯂꯨꯕꯗ ꯁ꯭ꯇꯤꯐꯦꯟꯒꯤ ꯐꯤꯕꯝꯗꯨ ꯎꯔꯛꯄꯗ ꯃꯈꯣꯏ ꯑꯅꯤ ꯃꯃꯤꯠ ꯌꯦꯡꯅꯈꯤ꯫ ꯁ꯭ꯇꯤꯐꯦꯟ ꯃꯃꯥꯅ, "ꯇꯣꯠ, ꯔꯤꯆꯥꯔꯗ, ꯁ꯭ꯇꯤꯐꯦꯟꯅ ꯇꯧꯔꯤꯕ ꯃꯇꯧꯁꯤꯕꯨ ꯀꯔꯤꯅꯣ?" ꯍꯥꯏꯔꯗꯨꯅ ꯀꯞꯂꯛꯏ꯫ ꯃꯃꯥꯒꯤ ꯃꯇꯧꯗꯨ ꯎꯕꯗ ꯃꯈꯣꯏꯅꯤꯁꯨ ꯃꯃꯤꯠꯇꯒꯤ ꯄꯤꯔꯥꯡ ꯁꯤꯟꯊꯔꯛꯏ꯫ ꯔꯤꯆꯥꯔꯗꯅ, "ꯏꯃꯥ, ꯀꯞꯄ ꯇꯣꯛꯂꯣ꯫ ꯀꯔꯤ ꯇꯧꯁꯤꯒꯦ ꯍꯥꯏꯕꯗꯨ ꯑꯃꯨꯛꯇ ꯈꯟꯅꯁꯤ꯫" ꯇꯣꯠꯅ, "ꯏꯃꯥ, ꯁ꯭ꯇꯤꯐꯦꯟꯒꯤ ꯃꯇꯧꯁꯤ ꯀꯔꯝꯅ ꯊꯣꯛꯈꯤꯕꯅꯣ ꯍꯥꯏꯕꯗꯨ ꯑꯩꯈꯣꯏꯁꯨ ꯈꯪꯗꯦ" ꯍꯥꯏꯔꯛꯏ꯫ ꯔꯤꯆꯥꯔꯗꯅ, "ꯑꯩꯈꯣꯏ ꯑꯍꯨꯝ ꯁꯥꯟꯅꯕ ꯆꯠꯄꯗ ꯂꯝꯕꯤꯒꯤ ꯃꯇꯥꯏ ꯑꯣꯏꯔꯞꯄ ꯂꯝꯄꯥꯛ ꯃꯆꯥ ꯑꯃꯗ ꯅꯨꯄꯤ ꯑꯃ ꯀꯞꯂꯝꯕꯗꯨ ꯎꯕꯗꯒꯤ ꯁ꯭ꯇꯤꯐꯦꯟꯅ ꯃꯅꯥꯛꯇ ꯆꯪꯁꯤꯜꯂꯨꯏ꯫ ꯑꯗꯨꯗꯒꯤ ꯈꯪꯍꯧꯗꯅ ꯂꯩꯃꯥꯏꯗ ꯇꯨꯈꯤ" ꯍꯥꯏꯔꯛꯏ꯫ ꯋꯥꯍꯩꯗꯨ ꯇꯥꯕꯗ ꯁ꯭ꯇꯤꯐꯦꯟ ꯃꯃꯥꯅ ꯆꯔꯆꯀꯤ ꯐꯥꯗꯔ ꯀꯧꯗꯨꯅ ꯑꯃꯨꯛꯇ ꯌꯦꯡꯁꯤ ꯍꯥꯏꯔꯛꯏ꯫ ꯆꯔꯆꯀꯤ ꯐꯥꯗꯔ ꯀꯧꯗꯨꯅ ꯌꯦꯡꯕ ꯍꯧꯔꯦ꯫ ꯐꯥꯗꯔꯅ ꯕꯥꯏꯕꯜ ꯑꯃ ꯄꯨꯊꯣꯛꯂꯒ ꯁ꯭ꯇꯤꯐꯦꯟꯗ ꯍꯣꯂꯤ ꯁ꯭ꯄ꯭ꯔꯤꯡꯀꯜ ꯆꯥꯏꯔꯛꯄꯗ ꯁ꯭ꯇꯤꯐꯦꯟ ꯃꯃꯤꯠ ꯈꯪꯄꯥꯡ ꯄꯥꯡꯂꯛꯇꯨꯅ ꯐꯥꯗꯔ ꯇꯝꯅ ꯍꯥꯠꯂꯒꯤ ꯃꯇꯥꯒꯨꯝ ꯆꯪꯁꯤꯜꯂꯛꯏ꯫ ꯁ꯭ꯇꯤꯐꯦꯟꯒꯤ ꯃꯇꯧꯗꯨ ꯎꯕꯗ ꯔꯤꯆꯥꯔꯗ, ꯇꯣꯠ ꯑꯉꯛꯄ ꯍꯥꯏꯕꯗꯨ ꯑꯣꯏꯔꯦ꯫ ꯐꯥꯗꯔꯅ ꯕꯥꯏꯕꯜꯗꯨ ꯄꯥꯅ ꯄꯥꯅ ꯍꯣꯂꯤ ꯁ꯭ꯄ꯭ꯔꯤꯡꯀꯜ ꯁ꯭ꯇꯤꯐꯦꯟꯗ ꯆꯥꯏꯔꯝꯈꯤ꯫ ꯁ꯭ꯇꯤꯐꯦꯟ ꯑꯃꯨꯛꯁꯨ ꯂꯩꯃꯥꯏꯗ ꯕꯣꯝ ꯇꯨꯈꯤ꯫ ꯐꯥꯗꯔꯅ ꯁ꯭ꯇꯤꯐꯦꯟꯒꯤ ꯍꯛꯆꯥꯡꯗ ꯅꯨꯄꯤ ꯑꯃꯒꯤ ꯑꯇꯃꯥ ꯌꯥꯎꯗꯨꯅ ꯂꯩꯔꯦ ꯍꯥꯏꯔꯛꯄꯗ ꯃꯈꯣꯏ ꯑꯍꯨꯝ ꯍꯦꯟꯅ ꯀꯤꯔꯦ꯫ ꯐꯥꯗꯔꯅ ꯃꯈꯥ ꯇꯥꯅ ꯂꯥꯏꯔꯣꯟꯗꯨ ꯁꯣꯟ ꯁꯣꯟꯗꯨꯅ ꯑꯇꯃꯥꯗꯨ ꯈꯥꯡꯕ ꯉꯝꯈꯤꯗꯦ꯫ ꯂꯥꯏꯔꯣꯟꯗꯨ ꯁꯣꯟꯕ ꯂꯣꯏꯕꯒ ꯁ꯭ꯇꯤꯐꯦꯟꯒꯤ ꯍꯛꯆꯥꯡꯗꯒꯤ ꯑꯇꯃꯥꯗꯨ ꯊꯣꯛꯈ꯭ꯔꯦ꯫ ꯁ꯭ꯇꯤꯐꯦꯟꯅ ꯒ꯭ꯌꯥꯟ ꯇꯥꯔꯛꯇꯨꯅ ꯌꯦꯡꯂꯛꯄꯗ ꯔꯤꯆꯥꯔꯗ, ꯇꯣꯠ, ꯃꯃꯥ ꯑꯃꯗꯤ ꯆꯔꯆꯀꯤ ꯐꯥꯗꯔ ꯎꯔꯛꯈꯤ꯫ ꯁ꯭ꯇꯤꯐꯦꯟꯗꯤ ꯃꯉꯣꯟꯗ ꯑꯣꯏꯔꯝꯈꯤꯕ ꯊꯧꯗꯣꯛꯁꯤꯡꯗꯨ ꯑꯃꯠꯇ ꯅꯤꯡꯁꯤꯡꯕ ꯊꯣꯛꯇ꯭ꯔꯦ꯫ ꯔꯤꯆꯥꯔꯗꯅ, "ꯁ꯭ꯇꯤꯐꯦꯟ, ꯍꯌꯦꯡꯗꯒꯤ ꯁꯥꯟꯅꯕ ꯆꯠꯂꯁꯤ, ꯑꯩꯈꯣꯏꯁꯨ ꯆꯠꯂꯒꯦ" ꯍꯥꯏꯔꯝꯂꯒ ꯀꯥꯗꯒꯤ ꯊꯣꯛꯂꯛꯂꯝꯃꯤ꯫ ꯑꯁꯨꯝ ꯂꯥꯛꯄꯗ ꯂꯝꯕꯤꯗ ꯑꯉꯧꯕ ꯃꯆꯨꯒꯤ ꯐꯤꯖꯣꯜ ꯁꯦꯠꯄꯤ ꯅꯨꯄꯤ ꯑꯃ ꯂꯦꯞꯄ ꯎꯔꯦ꯫ ꯃꯈꯣꯏ ꯑꯅꯤ ꯀꯤꯔꯗꯨꯅ ꯂꯦꯞꯂꯤꯉꯩꯗ ꯈꯪꯍꯧꯗꯅ ꯀꯥꯔ ꯑꯃ ꯊꯧꯖꯤꯜꯂꯛꯈꯤ꯫ ꯅꯨꯄꯤꯗꯨꯅ ꯂꯦꯞꯂꯤꯕ ꯃꯄꯥꯗꯨꯃꯛꯇꯗ꯫ ꯀꯥꯔꯗꯨꯅ ꯍꯦꯟꯗꯣꯛꯈ꯭ꯔꯕꯁꯨ ꯑꯗꯨꯃꯛ ꯂꯦꯞꯇꯨꯅ ꯂꯩꯔꯝꯈꯤ꯫ ꯁ꯭ꯇꯤꯐꯦꯟꯒꯤ ꯌꯨꯝꯗ ꯑꯃꯨꯛ ꯍꯟꯖꯤꯜꯂꯛꯄꯗ ꯀꯅꯥꯝꯇ ꯂꯩꯔꯝꯗꯦ꯫ ꯃꯈꯣꯏ ꯑꯅꯤꯅ ꯁ꯭ꯇꯤꯐꯦꯟꯒꯤ ꯌꯨꯝꯒꯤ ꯃꯌꯥꯏꯗ ꯀꯥꯗ ꯆꯪꯕꯒ ꯀꯥꯔ ꯑꯃ ꯑꯦꯛꯁꯤꯗꯦꯟ ꯊꯣꯛꯈꯤꯕꯒꯤ ꯃꯐꯝꯗꯨ ꯑꯣꯏꯔꯝꯂꯦ꯫ ꯇꯁꯦꯡꯕꯗꯤ ꯃꯈꯣꯏ ꯑꯃꯨꯛ ꯁ꯭ꯇꯤꯐꯦꯟꯒꯤ ꯌꯨꯝꯗ ꯍꯜꯂꯝꯕꯗꯨ ꯁ꯭ꯇꯤꯐꯦꯟꯒꯤ ꯃꯌꯨꯝ ꯅꯠꯇꯦ꯫ ꯊꯧꯔꯛꯂꯝꯕ ꯀꯥꯔꯗꯨꯁꯨ ꯑꯁꯦꯡꯕ ꯊꯧꯔꯛꯄ ꯅꯠꯇꯦ꯫ ꯃꯈꯣꯏꯅꯤꯒꯤ ꯃꯤꯠꯇ ꯑꯥꯇꯃꯥꯗꯨꯅ ꯎꯍꯟꯕꯅꯤ꯫ ꯃꯈꯣꯏꯅꯤ ꯁꯣꯔ ꯊꯕꯦꯠ ꯊꯕꯦꯠ ꯍꯣꯟꯗꯨꯅ ꯆꯠꯁꯤ ꯀꯗꯥꯏ, ꯆꯠꯈꯨꯝꯁꯤ ꯀꯗꯥꯏ ꯈꯟꯖꯥꯟꯅꯈꯤ꯫ ꯇꯥꯟꯖꯥꯗꯨꯗ ꯂꯥꯞꯇꯛꯅ ꯒꯥꯔꯤꯒꯤ ꯂꯥꯏꯠ ꯑꯃ ꯎꯔꯛꯈꯤ꯫ ꯃꯗꯨꯁꯨ ꯑꯀꯤꯕ ꯑꯃ ꯑꯣꯏꯔꯦ꯫ ꯑꯁꯨꯝ ꯑꯁꯨꯝ ꯒꯥꯔꯤꯗꯨ ꯃꯈꯣꯏ ꯃꯅꯥꯛ ꯌꯧꯁꯤꯜꯂꯛꯄꯒ ꯇꯞꯂꯞꯅ ꯈꯥꯝꯈꯤ꯫ ꯅꯨꯃꯤꯗꯥꯡꯒꯤ ꯃꯇꯝ ꯑꯣꯏꯕꯅ ꯃꯅꯨꯡꯗ ꯇꯣꯡꯂꯛꯄꯁꯤꯡ ꯈꯔ ꯁꯦꯡꯅ ꯎꯗꯦ꯫ ꯅꯨꯄꯤ ꯑꯃꯅ "ꯔꯤꯆꯥ, ꯇꯣꯠ" ꯀꯧꯔꯛꯈꯤ꯫ ꯃꯨꯟꯅ ꯌꯦꯡꯂꯨꯕꯗ ꯃꯈꯣꯏꯒꯤ ꯃꯃꯥꯟꯅꯕꯤ ꯗꯥꯏꯅꯥ ꯑꯣꯏꯔꯝꯕꯗꯨꯗ ꯑꯀꯤꯕ ꯈꯔꯗꯤ ꯐꯔꯝꯈꯤ꯫ ꯗꯥꯏꯅꯥꯅ "ꯅꯈꯣꯏꯅꯤ ꯀꯔꯤ ꯇꯧꯔꯝꯂꯤꯕꯅꯣ?" ꯍꯪꯂꯛꯈꯤ꯫ ꯇꯣꯠꯅ "ꯏꯃꯥꯟꯅꯕꯒꯤ ꯌꯨꯝꯗ ꯆꯠꯂꯨꯕꯅꯦ" ꯍꯥꯏꯔꯛꯏ꯫ "ꯅꯈꯣꯏꯅꯤ ꯌꯨꯝ ꯃꯄꯥ ꯐꯥꯎꯕ ꯗ꯭ꯔꯣꯞ ꯇꯧꯔꯝꯂꯒꯦ꯫" ꯔꯤꯆꯥ, ꯇꯣꯠ ꯇꯥꯟꯖꯥ ꯆꯥꯔꯦ ꯈꯟꯅ ꯗꯥꯏꯅꯥꯒꯤ ꯀꯥꯔꯗ ꯇꯣꯡꯗꯨꯅ ꯌꯨꯝꯗ ꯇꯦꯛꯇ ꯀꯥꯏꯗꯅ ꯌꯧꯈ꯭ꯔꯦ꯫ ꯃꯊꯪꯒꯤ ꯅꯨꯃꯤꯠꯇ ꯃꯈꯣꯏ ꯑꯍꯨꯝ ꯁꯥꯟꯅꯐꯝꯗ ꯌꯧꯔꯦ꯫ ꯕꯣꯜ ꯄ꯭ꯔꯦꯛꯇꯤꯁ ꯉꯥꯏꯍꯥꯛ ꯇꯧꯔꯝꯈꯤ꯫ ꯕꯣꯜ ꯁꯥꯟꯅꯐꯝ ꯑꯗꯨꯒ ꯍꯥꯏꯅꯕꯤ ꯃꯐꯝ ꯑꯦꯂꯦꯁꯤꯌꯥꯗꯨꯒ ꯌꯥꯝꯅ ꯂꯥꯞꯅꯔꯝꯗꯦ꯫ ꯄ꯭ꯔꯦꯛꯇꯤꯁ ꯂꯣꯏꯔꯗꯨꯅ ꯄꯣꯊꯥꯔꯤꯉꯩꯗ ꯇꯣꯠ ꯕꯥꯠꯔꯨꯝꯗ ꯃꯥꯏ ꯇꯥꯊꯣꯛꯂꯨꯒꯦ ꯍꯥꯏꯅ ꯁ꯭ꯄꯣꯔꯠ ꯀꯝꯄ꯭ꯂꯦꯛꯁꯀꯤ ꯕꯥꯠꯔꯨꯝꯗ ꯆꯪꯂꯛꯄꯒ ꯃꯤ ꯑꯃꯒ ꯊꯩꯅꯕꯒꯤ ꯁꯥꯎꯟ ꯐꯪꯂꯛꯄꯗ ꯇꯣꯠ ꯃꯁꯥꯗ ꯈꯔ ꯆꯤꯡꯅꯕ ꯐꯥꯎꯔꯛꯏ꯫ ꯀꯔꯤꯁꯨ ꯊꯧꯁꯥꯗꯅ ꯏꯁꯤꯡꯗ ꯃꯃꯥꯏꯗꯨ ꯇꯥꯊꯣꯛꯇꯨꯅ ꯐꯗꯤ ꯑꯃꯅ ꯇꯩꯊꯣꯛꯇꯨꯅ ꯐꯂꯥꯡꯗ ꯊꯦꯠꯂꯤꯕ ꯃꯤꯡꯁꯦꯟꯗꯨꯗ ꯌꯦꯡꯂꯛꯄꯗ ꯃꯇꯨꯡꯗ ꯑꯀꯤꯕꯒꯤ ꯁꯛꯇꯝꯗ ꯅꯨꯄꯤ ꯑꯃ ꯂꯦꯞꯂꯝꯕꯗꯨꯗ ꯀꯤꯔꯗꯨꯅ ꯂꯥꯎ ꯂꯥꯎꯗꯨꯅ ꯆꯦꯜꯂꯛꯄꯗꯨꯗ ꯃꯌꯥꯝꯗꯨꯅ "ꯀꯔꯤ ꯇꯧꯔꯦ?" ꯆꯦꯟꯁꯤꯜꯂꯛꯏ꯫ ꯇꯣꯠꯅ ꯕꯥꯠꯔꯨꯝꯗ ꯊꯦꯡꯅꯔꯛꯈꯤꯕ ꯑꯗꯨꯒꯤ ꯃꯇꯥꯡꯗ ꯇꯝꯈꯤ꯫ ꯃꯈꯣꯏ ꯃꯌꯥꯝꯗꯨꯁꯨ ꯃꯅꯨꯡꯗ ꯆꯪꯗꯨꯅ ꯌꯦꯡꯈꯤ꯫ ꯀꯅꯥꯁꯨ ꯂꯩꯔꯝꯗꯦ꯫ ꯃꯌꯥꯝꯗꯨꯅ ꯇꯣꯠꯇ ꯀꯔꯦꯝꯅꯈꯤ꯫ ꯑꯗꯨꯕꯨ ꯁ꯭ꯇꯤꯐꯦꯟ ꯑꯃꯗꯤ ꯔꯤꯆꯥꯔꯗꯅꯗꯤ ꯇꯣꯠꯀꯤ ꯋꯥꯐꯝꯗꯨ ꯌꯥꯅꯤꯡꯈꯤ, ꯃꯔꯝꯗꯤ ꯃꯈꯣꯏ ꯑꯍꯨꯝꯃꯛ ꯂꯣꯏꯅ ꯈꯨꯗꯣꯡꯊꯤꯕ ꯅꯪꯂꯕꯅꯤꯅ꯫ ꯏꯀꯥꯟ ꯀꯥꯟꯅꯗꯅ ꯑꯇꯣꯞꯄ ꯁꯥꯟꯅꯔꯣꯏ ꯑꯃꯁꯨ ꯅꯝꯕꯔ 2 ꯇꯧꯅꯤꯡꯂꯦ ꯍꯥꯏꯔꯗꯨꯅ ꯇꯣꯏꯂꯦꯠꯇ ꯂꯥꯛꯂꯝꯃꯤ꯫ ꯃꯍꯥꯛꯅ ꯃꯐꯝꯗꯨꯗ ꯌꯧꯕꯒ ꯇꯣꯏꯂꯦꯠꯀꯤ ꯀꯥꯔꯣꯝꯗꯒꯤ ꯅꯨꯄꯤ ꯑꯃ ꯈꯣꯡꯖꯦꯜ ꯌꯥꯡꯅ ꯆꯦꯟꯊꯣꯔꯛꯏ꯫ ꯂꯩꯊꯣꯛꯇꯨꯅ ꯌꯦꯡꯕꯗ ꯂꯩꯔꯝꯗ꯭ꯔꯦ꯫ ꯇꯣꯏꯂꯦꯠꯀꯤ ꯊꯣꯡꯗꯨ ꯍꯥꯡꯗꯣꯛꯂꯨꯕꯗ ꯌꯦꯡꯕꯗ ꯑꯀꯤꯕꯒꯤ ꯁꯛꯇꯝ ꯑꯣꯏꯔꯕꯤ ꯅꯨꯄꯤꯗꯨ ꯃꯅꯨꯡꯗ ꯐꯝꯂꯝꯕꯗꯨꯗ ꯈꯪꯄ꯭ꯔꯦꯛ ꯈꯪꯂꯗꯨꯅ ꯃꯍꯥꯛꯁꯨ ꯂꯥꯎ ꯂꯥꯎꯗꯨꯅ ꯆꯦꯟꯊꯣꯔꯛꯄꯗꯨꯁꯨ ꯃꯌꯥꯝꯅꯁꯨ ꯎꯅꯔꯦ꯫ ꯃꯃꯩꯊꯪꯗꯗꯤ ꯃꯌꯥꯝꯗꯨꯁꯨ ꯊꯥꯖꯕ ꯍꯧꯔꯛꯂꯦ꯫ ꯃꯍꯩ ꯃꯍꯩ ꯀꯤꯅꯔꯛꯂꯦ꯫ ꯃꯇꯝꯗꯨꯗ ꯀꯨꯏꯅ ꯁꯥꯟꯅꯕ ꯂꯥꯛꯎꯗ꯭ꯔꯕ ꯃꯁꯥ ꯃꯎ ꯐꯕ ꯁꯥꯟꯅꯔꯣꯏ ꯑꯃ ꯂꯥꯛꯂꯦ꯫ ꯃꯌꯥꯝꯅ ꯀꯤꯔꯨꯝ ꯀꯤꯔꯨꯝ ꯂꯩꯔꯤꯉꯩꯗ "ꯃꯌꯥꯝ ꯀꯔꯤ ꯇꯧꯕ ꯌꯥꯎꯅꯔꯦ?" ꯍꯪꯂꯛꯈꯤ꯫ ꯅꯨꯄꯥ ꯑꯃꯅ ꯋꯥꯐꯝꯗꯨ ꯇꯝꯈꯤ꯫ ꯃꯍꯥꯛꯅ ꯅꯣꯛꯂꯒ, "ꯍꯧꯖꯤꯛꯄꯨ ꯀꯗꯥꯏꯗꯒꯤ ꯕꯨꯠ, ꯀꯗꯥꯏꯗꯒꯤ ꯑꯇꯃꯥꯅꯣ?" ꯍꯥꯏꯔꯛꯏ꯫ ꯃꯍꯥꯛꯁꯨ ꯁ꯭ꯄꯣꯔꯠ ꯀꯝꯄ꯭ꯂꯦꯛꯁꯀꯤ ꯀꯥꯗ ꯆꯪꯗꯨꯅ ꯀꯣꯏꯊꯤ ꯀꯣꯏꯊꯤ ꯊꯤꯔꯛꯏ꯫ ꯀꯅꯥꯝꯇ ꯂꯩꯔꯝꯗꯕꯗꯨꯗ ꯆꯠꯂꯒꯦ ꯃꯃꯥꯏ ꯂꯩꯊꯣꯔꯛꯄꯗ ꯀꯥ ꯑꯃꯒꯤ ꯊꯣꯡꯗꯨ ꯒꯝ ꯂꯥꯎꯅ ꯂꯣꯟꯁꯤꯜꯂꯛꯄꯗ ꯈꯔ ꯀꯤꯔꯞ ꯇꯧꯈꯤ꯫ ꯄꯟꯊꯗꯅ ꯊꯣꯛꯂꯛꯂꯦ꯫ ꯃꯌꯥꯝꯅ ꯃꯉꯣꯟꯗ ꯃꯨꯟꯅ ꯌꯦꯡꯈꯤ꯫ ꯃꯥꯒꯤ ꯀꯔꯤꯁꯨ ꯊꯧꯑꯣꯏꯗꯕ ꯃꯇꯧꯗꯨꯗ ꯃꯌꯥꯝꯅ ꯀꯔꯤꯁꯨ ꯂꯩꯇ꯭ꯔꯦ ꯍꯥꯏꯅ ꯈꯟꯈꯤ꯫ ꯅꯨꯃꯤꯠꯇꯨꯒꯤ ꯁꯥꯟꯅꯕ ꯂꯣꯏꯔꯗꯨꯅ ꯃꯍꯩ ꯃꯍꯩ ꯌꯨꯝꯗ ꯍꯟꯅꯔꯛꯂꯦ꯫ ꯃꯇꯥꯡꯁꯤꯗ ꯋꯥꯔꯤꯁꯤꯒꯤ ꯑꯍꯥꯟꯕ ꯇꯥꯡꯀꯛ ꯂꯣꯏꯖꯔꯦ꯫ ꯑꯅꯤꯁꯨꯕ ꯇꯥꯡꯀꯛꯀꯤꯗꯃꯛꯇ ꯑꯃꯨꯛ ꯃꯤꯌꯥꯝꯒꯤ ꯈꯨꯗꯣꯜ ꯇꯝꯖꯒꯅꯤ꯫ ꯃꯤꯌꯥꯝꯅ ꯆꯦꯅꯦꯜ ꯑꯁꯤꯕꯨ ꯁꯕꯁꯀ꯭ꯔꯥꯏꯕ ꯇꯧꯕꯤꯌꯨ꯫ Thank you all.